ꯑꯍꯥꯟꯕꯗ ꯃꯔꯨꯑꯣꯏꯕ ꯄꯥꯎ꯫ ꯋꯦꯠꯂꯦꯟꯒꯤ ꯃꯐꯝ ꯑꯃ ꯑꯣꯏꯔꯤꯕ ꯂꯝꯐꯦꯜ ꯄꯥꯠ ꯑꯁꯤ ꯅꯣꯡꯃ ꯅꯣꯡꯃꯒꯤ ꯄꯤꯛꯁꯤꯜꯂꯛꯂꯤ꯫ ꯈꯨꯔꯨꯝꯖꯔꯤ, STV ꯄꯥꯎ ꯃꯤꯠꯌꯦꯡ ꯇꯥꯕꯤꯔꯤꯕꯁꯤꯡ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯋꯦꯠꯂꯦꯟꯒꯤ ꯃꯐꯝ ꯑꯃ ꯑꯣꯏꯔꯤꯕ ꯂꯝꯐꯦꯜ ꯄꯥꯠ ꯑꯁꯤꯗ ꯇꯣꯉꯥꯟ ꯇꯣꯉꯥꯟꯕ ꯁꯔꯀꯥꯔꯒꯤ ꯂꯣꯏꯁꯪ ꯀꯌꯥ ꯁꯥꯖꯤꯜꯂꯛꯄ ꯑꯃꯗꯤ ꯂꯅꯥꯏ ꯃꯤꯑꯣꯏ ꯀꯌꯥꯅ ꯈꯨꯟꯗꯥꯁꯤꯜꯂꯛꯄꯗꯒꯤ ꯄꯥꯠ ꯑꯁꯤꯒꯤ ꯁꯔꯨꯛꯁꯤꯡ ꯅꯣꯡꯃ ꯅꯣꯡꯃꯒꯤ ꯄꯤꯛꯁꯤꯜꯂꯛꯂꯤ꯫ ꯍꯤꯔꯝ ꯑꯁꯤꯗ ꯔꯤꯄꯣꯔꯠ ꯑꯃ꯫ ꯍꯧꯖꯤꯛ ꯑꯩꯈꯣꯏꯅ ꯂꯩꯔꯤꯕ ꯃꯐꯝ ꯑꯁꯤ ꯅꯦꯁꯅꯦꯜ ꯏꯟꯁꯇꯤꯇ꯭ꯌꯨꯠ ꯑꯣꯐ ꯇꯦꯛꯅꯣꯂꯣꯖꯤ ꯍꯥꯏꯕ NITꯒꯤ ꯀꯦꯝꯄꯁ ꯃꯅꯨꯡꯗꯅꯤ꯫ ꯃꯇꯝ ꯑꯃꯗ ꯃꯐꯝ ꯑꯁꯤꯗꯩꯁꯤꯗ ꯑꯩꯈꯣꯏꯒꯤ ꯂꯝꯐꯦꯜ ꯄꯥꯠ ꯍꯥꯏꯗꯨꯅ ꯅꯣꯡꯖꯨ ꯊꯥꯒꯤ ꯃꯇꯝꯗ ꯇꯥꯔꯛꯄ ꯏꯁꯤꯡ ꯀꯌꯥꯒꯤ ꯇꯨꯡꯐꯝ ꯑꯣꯏꯔꯤꯕ ꯄꯥꯠ ꯑꯗꯨ ꯉꯁꯤꯗꯤ NITꯒꯤ ꯀꯦꯝꯄꯁ ꯁꯥꯖꯤꯟꯅꯅꯕꯒꯤꯗꯃꯛꯇ ꯆꯥꯎꯔꯕ ꯑꯦꯔꯤꯌꯥ ꯑꯁꯤ ꯀꯣꯟꯁꯤꯟꯗꯨꯅ ꯂꯩꯈꯤꯕꯗꯒꯤꯗꯤ ꯍꯥꯏꯔꯤꯕ ꯃꯐꯝ ꯑꯁꯤ, ꯄꯥꯠ ꯑꯁꯤ ꯎꯕ ꯐꯪꯂꯔꯣꯏ꯫ ꯍꯥꯏꯔꯤꯕ ꯃꯐꯝ ꯑꯁꯤ ꯃꯇꯝ ꯑꯃꯈꯛꯇ ꯂꯩꯁꯨ ꯀꯌꯥꯁꯨ ꯂꯩꯔꯝꯕ, ꯑꯗꯨꯒ ꯃꯅꯤꯄꯨꯔꯗꯒꯤ ꯇꯥꯡꯅ ꯃꯨꯠꯈ꯭ꯔꯒꯗ꯭ꯔꯥ ꯍꯥꯏꯅ ꯆꯤꯡꯅꯗꯨꯅ ꯂꯩꯕ ꯑꯩꯈꯣꯏꯒꯤ ꯁꯒꯣꯜ, ꯄꯣꯅꯤ ꯑꯗꯨꯁꯨ ꯆꯥꯛꯇꯥꯗꯨꯅ ꯂꯩꯔꯝꯕ ꯑꯗꯨꯒꯨꯝꯕ ꯃꯐꯝ ꯑꯃꯅꯤ꯫ ꯍꯥꯏꯔꯤꯕ ꯄꯥꯠ ꯑꯁꯤꯗ ꯑꯩꯈꯣꯏꯒꯤ ꯆꯤꯡꯁꯤꯡꯗꯒꯤ ꯇꯥꯔꯛꯄ ꯏꯁꯤꯡꯁꯤꯡꯅ ꯅꯣꯡꯖꯨ ꯊꯥꯒꯤ ꯃꯇꯝꯗ ꯇꯥꯔꯛꯄ ꯅꯣꯡ ꯃꯌꯥꯝꯁꯤꯡ ꯑꯗꯨ ꯆꯨꯞꯁꯤꯜꯂꯀꯥꯟꯗ ꯄꯥꯠ ꯑꯁꯤꯗꯒꯤ ꯆꯨꯝꯊꯔꯛꯄ ꯏꯁꯤꯡꯁꯤꯡ ꯑꯗꯨꯅ ꯑꯩꯈꯣꯏꯒꯤ ꯅꯝꯕꯨꯜ ꯇꯨꯔꯦꯜꯒꯤ ꯏꯁꯤꯡꯁꯤꯡꯗ ꯆꯠꯈꯤꯕꯒꯤ ꯂꯝꯕꯤꯁꯤꯡ ꯑꯗꯨ ꯄꯥꯠꯁꯤꯅ ꯂꯧꯗꯨꯅ ꯂꯥꯛꯄꯅꯤ꯫ ꯍꯧꯖꯤꯛ ꯑꯩꯈꯣꯏꯅ ꯃꯥꯡꯗ ꯎꯔꯤꯕ ꯄꯥꯠ ꯑꯁꯤꯁꯨ ꯀꯔꯤꯒꯨꯝꯕ ꯁꯔꯀꯥꯔꯅ ꯄꯣꯂꯤꯁꯤ ꯑꯃꯒ ꯂꯣꯏꯅꯅ ꯄꯥꯠ ꯐꯨꯟꯖꯜꯂꯒ ꯁꯔꯀꯥꯔꯒꯤ ꯑꯣꯐꯤꯁ ꯁꯥꯖꯟꯕ, ꯑꯗꯨꯒ ꯁ꯭ꯀꯨꯜ ꯁꯥꯖꯟꯕ, ꯑꯗꯨ ꯍꯣꯁꯄꯤꯇꯥꯜ ꯁꯥꯖꯟꯕꯒꯤ ꯊꯧꯔꯥꯡ ꯑꯁꯤ ꯂꯦꯞꯇ꯭ꯔꯕꯗꯤ ꯂꯩꯔꯤꯕ ꯄꯥꯠ ꯑꯁꯤꯁꯨ ꯀꯌꯥꯝ ꯀꯨꯏꯅ ꯂꯩꯈꯤꯒꯗꯣꯏꯅꯣ ꯍꯥꯏꯕꯗꯣ ꯑꯩꯈꯣꯏ ꯍꯥꯏꯕ ꯉꯝꯗꯦ꯫ ꯃꯅꯤꯄꯨꯔ ꯑꯁꯤ ꯁꯔꯨꯛ 100ꯒꯤ ꯃꯅꯨꯡꯗ ꯁꯔꯨꯛ 92ꯗꯤ ꯆꯤꯡꯒꯤ ꯂꯝꯅꯤ, ꯑꯗꯨꯒ ꯁꯨꯞꯅꯈꯛꯀꯤ ꯁꯔꯨꯛ 8 ꯈꯛꯀꯤ ꯇꯝꯄꯥꯛꯀꯤ ꯂꯝꯅꯤ꯫ ꯍꯥꯏꯔꯤꯕ ꯇꯝꯄꯥꯛꯀꯤ ꯂꯝ ꯑꯁꯤꯗ ꯁꯔꯀꯥꯔꯒꯤ ꯑꯣꯐꯤꯁ, ꯒꯚꯔꯟꯃꯦꯟꯠꯀꯤ ꯏꯟꯁꯇꯤꯇ꯭ꯌꯨꯁꯟ, ꯑꯗꯨꯒ ꯑꯆꯧ ꯑꯆꯧꯕ ꯌꯨꯅꯤꯚꯔꯁꯤꯇꯤ ꯀꯌꯥ ꯁꯥꯕꯒꯤ ꯃꯍꯨꯠꯇ ꯆꯤꯡꯒꯤ ꯂꯝꯁꯤꯡ ꯑꯁꯤꯗꯩꯁꯤꯗ ꯑꯩꯈꯣꯏꯒꯤ ꯍꯥꯏꯔꯤꯕ ꯏꯟꯁꯇꯤꯇ꯭ꯌꯨꯁꯟꯁꯤꯡ ꯑꯁꯤ ꯁꯥꯕ ꯇꯥꯔꯒꯗꯤ ꯑꯩꯈꯣꯏꯒꯤ ꯆꯤꯡ ꯑꯃꯗꯤ ꯇꯝ ꯑꯅꯤꯒꯤ ꯃꯔꯛꯇ ꯂꯩꯔꯤꯕ ꯈꯦꯠꯅꯕ, ꯑꯗꯨꯒ ꯃꯗꯨꯒꯤ ꯃꯔꯛꯇ ꯂꯩꯔꯤꯕ ꯆꯥꯎꯈꯠꯄꯒꯤ ꯑꯗꯨꯒ ꯈꯦꯠꯅꯕꯁꯤꯡ ꯑꯁꯤꯁꯨ ꯍꯟꯊꯕ ꯉꯝꯒꯅꯤ꯫ ꯃꯅꯤꯄꯨꯔꯒꯤ ꯃꯔꯨꯑꯣꯏꯕ ꯄꯥꯠꯁꯤꯡ ꯐꯨꯟꯖꯜꯂꯒ ꯁꯨꯞꯅꯈꯛꯀꯤ ꯇꯨꯔꯦꯜꯒꯤ ꯂꯩꯔꯥꯏ ꯀꯣꯠꯄ ꯈꯛꯇꯅꯗꯤ ꯏꯁꯤꯡ ꯆꯥꯎꯕ ꯊꯤꯡꯕ ꯉꯝꯂꯣꯏ꯫ ꯏꯁꯤꯡ ꯏꯆꯥꯎ ꯀꯟꯒꯦ ꯍꯥꯏꯕ ꯇꯥꯔꯒꯗꯤ ꯃꯔꯨꯑꯣꯏꯕ ꯏꯁꯤꯡ ꯇꯨꯡꯐꯝ ꯑꯣꯏꯔꯤꯕ ꯄꯥꯠꯁꯤꯡ ꯑꯁꯤ ꯀꯟꯕ ꯃꯊꯧ ꯇꯥꯏ꯫ ꯍꯪꯅꯤꯡꯂꯤꯕ ꯋꯥꯐꯝꯗꯤ, ꯃꯅꯤꯄꯨꯔꯒꯤ ꯂꯣꯛꯇꯥꯛ ꯄꯥꯠ ꯑꯁꯤꯁꯨ ꯁꯔꯀꯥꯔꯅ ꯗꯤꯄꯥꯔꯠꯃꯦꯟ ꯁꯥꯗꯨꯅ ꯆꯥꯎꯈꯠꯅꯕꯒꯤꯗꯃꯛꯇꯅꯤ ꯍꯥꯏꯗꯨꯅ ꯂꯣꯛꯇꯥꯛ ꯄꯥꯠ ꯐꯨꯟꯖꯜꯂꯒ ꯗꯤꯄꯥꯔꯠꯃꯦꯟ ꯁꯥꯕ ꯇꯥꯔꯒꯗꯤ ꯃꯤꯌꯥꯝꯅ ꯃꯗꯨ ꯌꯥꯒꯗꯧꯔꯤꯕ ꯍꯥꯏꯕ ꯋꯥꯍꯪ ꯑꯁꯤꯅꯤ꯫ ꯚꯤꯗꯤꯑꯣ ꯖꯔꯅꯦꯂꯤꯁ ꯅꯅꯥꯎꯒ ꯂꯣꯏꯅꯅ ꯄꯥꯎꯗꯝꯖꯔꯤꯕ ꯁꯦꯔꯥꯝ ꯔꯣꯖꯦꯁ, ꯂꯝꯐꯦꯜ ꯄꯥꯠ꯫ ꯃꯣꯔꯦ ꯀꯣꯂꯦꯖꯀꯤ ꯀꯝꯄ꯭ꯌꯨꯇꯔ ꯁꯥꯏꯟꯁ ꯕ꯭ꯂꯣꯛ ꯑꯃꯗꯤ ꯇꯣꯏꯂꯦꯠ ꯉꯁꯤ ꯑꯦꯖꯨꯀꯦꯁꯟ ꯃꯤꯅꯤꯁꯇꯔ Th ꯔꯥꯙꯦꯁ꯭ꯌꯥꯝꯅ ꯁꯪꯒꯥꯈ꯭ꯔꯦ꯫ ꯁꯪꯒꯥꯕꯒꯤ ꯊꯧꯔꯝ ꯑꯗꯨꯗ MLA D ꯀꯣꯔꯨꯡꯊꯥꯡ, MLA Subhas Chandra ꯑꯃꯗꯤ ꯑꯣꯇꯣꯅꯣꯃꯁ ꯗꯤꯁꯇ꯭ꯔꯤꯛ ꯀꯥꯎꯟꯁꯤꯜꯒꯤ ꯆꯦꯌꯔꯃꯦꯟ ꯂꯨꯈꯣꯁꯩ ꯆꯧ, ꯃꯣꯔꯦ ꯀꯣꯂꯦꯖ ꯑꯗꯨꯒꯤ ꯄ꯭ꯔꯤꯟꯁꯤꯄꯥꯜ ꯂꯨꯟꯖꯥꯄꯧ ꯋꯥꯏꯐꯩꯁꯨ ꯁꯔꯨꯛ ꯌꯥꯈꯤ꯫ ꯑꯦꯖꯨꯀꯦꯁꯟ ꯃꯤꯅꯤꯁꯇꯔ Th ꯔꯥꯙꯦꯁ꯭ꯌꯥꯝꯅ ꯍꯥꯏꯈꯤꯕꯗ, ꯃꯣꯔꯦ ꯀꯣꯂꯦꯖ ꯑꯁꯤ ꯁꯔꯀꯥꯔꯅ ꯂꯧꯈꯠꯅꯕ ꯌꯥꯝꯅ ꯀꯟꯅ ꯈꯟꯅꯔꯤ꯫ ꯍꯥꯟꯅ ꯑꯦꯗꯦꯗ ꯀꯣꯂꯦꯖ ꯑꯣꯏꯔꯝꯕꯗꯒꯤ ꯀꯔꯤꯒꯨꯝꯕ ꯁꯔꯀꯥꯔꯅ ꯂꯧꯈꯠꯈ꯭ꯔꯕ ꯃꯇꯨꯡꯗ ꯀꯣꯂꯦꯖ ꯈꯔꯗꯤ ꯍꯥꯟꯅ ꯂꯩꯔꯝꯕ ꯑꯣꯖꯥꯁꯤꯡꯒꯤ ꯀꯠꯊꯣꯛꯄꯒꯤ ꯃꯑꯣꯡ ꯃꯇꯧ ꯑꯃꯗꯤ ꯃꯍꯩꯔꯣꯏꯁꯤꯡ ꯀꯣꯂꯦꯖ ꯀꯥꯔꯛꯄꯒꯤ ꯆꯥꯡ ꯍꯟꯊꯈꯤꯕ ꯌꯥꯎꯏ, ꯃꯁꯤꯗꯤ ꯇꯧꯍꯟꯅꯤꯡꯗꯦ ꯍꯥꯏꯈꯤ꯫ ꯀꯣꯂꯦꯖ ꯑꯣꯏꯔꯤꯉꯩ ꯃꯇꯝꯗꯗꯤ ꯑꯣꯖꯥꯁꯤꯡꯁꯨ ꯊꯋꯥꯏ ꯌꯥꯝ ꯌꯥꯎꯕ, ꯑꯗꯒꯤ ꯒꯕꯔꯅꯤꯡ ꯕꯣꯗꯤ ꯂꯩꯀꯥꯏ ꯃꯌꯥꯝꯁꯨ ꯊꯋꯥꯏ ꯌꯥꯝ ꯌꯥꯎꯕꯤꯔꯒ ꯁꯥꯇ꯭ꯔꯁꯨ ꯌꯥꯝꯅ ꯃꯤꯡ ꯆꯜꯂꯤ, ꯑꯗꯨꯒ ꯂꯨ ꯅꯥꯟꯕꯁꯨ ꯌꯥꯝ ꯅꯥꯜꯂꯤ, ꯑꯗꯨꯒ ꯌꯥꯝꯅ ꯃꯑꯣꯡ ꯇꯥꯅ ꯀ꯭ꯂꯥꯁꯁꯨ ꯑꯗꯨꯝ ꯇꯧꯏ꯫ ꯑꯗꯨꯕꯨ ꯁꯔꯀꯥꯔꯒꯤ ꯍꯦꯛ ꯑꯣꯏꯈꯤꯕꯒ ꯃꯤꯡꯗꯤ ꯂꯣꯏ ꯆꯟꯁꯤꯜꯂꯝꯃꯒ ꯀ꯭ꯂꯥꯁ ꯑꯝꯇ ꯌꯥꯎꯗꯕ, ꯄꯔꯤꯈꯥ ꯃꯌꯥꯗ ꯍꯦꯛ ꯎꯔꯛꯄ, ꯑꯗꯒꯤ ꯑꯣꯖꯥꯁꯤꯡꯁꯨ ꯆꯥꯡ ꯅꯥꯏꯅ ꯀꯥꯔꯛꯇꯕ, ꯑꯗꯨꯃꯥꯏꯅ ꯇꯧꯔꯛꯑꯀꯥꯟꯗ ꯒꯚꯔꯟꯃꯦꯟꯠꯀꯤ ꯀꯣꯂꯦꯖ ꯑꯣꯜꯂꯛꯑꯀꯥꯟꯗꯗꯤ ꯑꯉꯥꯡꯁꯤꯡꯒꯤ, ꯁꯥꯇ꯭ꯔꯁꯤꯡꯒꯤ ꯀ꯭ꯋꯥꯂꯤꯇꯤ ꯑꯦꯖꯨꯀꯦꯁꯟ ꯐꯪꯕꯗꯨ ꯋꯥꯠꯂꯛꯄꯒꯨꯝꯕ ꯑꯃ ꯍꯦꯛ ꯍꯦꯛ ꯇꯧꯏ꯫ ꯑꯗꯨꯅ ꯃꯣꯔꯦ ꯀꯣꯂꯦꯖꯅ ꯇꯧꯒꯅꯤ ꯍꯥꯏꯕꯒꯤ ꯋꯥ ꯅꯠꯇꯦ, ꯀꯣꯂꯦꯖ ꯈꯔꯒꯤ ꯋꯥꯅꯤ꯫ ꯏꯪ 2019ꯗ ꯄꯥꯡꯊꯣꯛꯀꯗꯧꯔꯤꯕ ꯂꯣꯛ ꯁꯚꯥ ꯏꯂꯦꯛꯁꯟꯗ ꯃꯅꯤꯄꯨꯔꯒꯤ ꯑꯣꯏꯅ BJPꯅ MP ꯑꯅꯤꯃꯛ ꯃꯥꯏ ꯄꯥꯛꯀꯅꯤ꯫ ꯅꯔꯦꯟꯗ꯭ꯔ ꯃꯣꯗꯤꯁꯨ ꯑꯃꯨꯛ ꯍꯟꯅ ꯄ꯭ꯔꯥꯏꯝ ꯃꯤꯅꯤꯁꯇꯔ ꯑꯣꯏꯒꯅꯤ ꯍꯥꯏꯅ BJPꯒꯤ ꯅꯦꯁꯅꯦꯜ ꯖꯦꯅꯔꯦꯜ ꯁꯦꯀ꯭ꯔꯦꯇꯔꯤ ꯑꯔꯨꯟ ꯁꯤꯡꯍꯅ ꯐꯣꯡꯗꯣꯛꯈ꯭ꯔꯦ꯫ ꯋꯥꯐꯝ ꯑꯁꯤ ꯉꯁꯤ ꯅꯤꯇ꯭ꯌꯥꯏꯄꯥꯠ ꯆꯨꯊꯦꯛꯇ ꯂꯩꯕ BJPꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝꯗ ꯃꯍꯥꯛꯅ ꯐꯣꯡꯗꯣꯛꯈꯤꯕꯅꯤ꯫ ꯁ꯭ꯇꯦꯠꯀꯤ ꯖꯦꯅꯔꯦꯜ ꯁꯦꯀ꯭ꯔꯦꯇꯔꯤ K ꯁꯔꯠ ꯑꯃꯗꯤ N ꯅꯤꯝꯕꯁ ꯌꯥꯎꯅ ꯄꯥꯡꯊꯣꯛꯈꯤꯕ ꯄꯥꯎꯒꯤ ꯃꯤꯐꯝ ꯑꯗꯨꯅ ꯑꯔꯨꯟ ꯁꯤꯡꯍꯅ ꯆꯍꯤ 4 ꯃꯄꯨꯡ ꯐꯥꯔꯕ ꯅꯔꯦꯟꯗ꯭ꯔ ꯃꯣꯗꯤꯒꯤ ꯒꯚꯔꯟꯃꯦꯟꯠ ꯑꯁꯤꯅ ꯃꯤꯌꯥꯝꯒꯤꯗꯃꯛ ꯄꯥꯡꯊꯣꯛꯈꯤꯕ ꯊꯕꯛ ꯊꯧꯔꯝꯁꯤꯡ ꯁꯤꯡꯊꯥꯕꯒ ꯂꯣꯏꯅꯅ ꯃꯃꯥꯡꯗ ꯂꯩꯔꯝꯕ ꯈꯜ ꯃꯥꯟꯅꯗꯕ ꯁꯥꯁꯟ ꯀꯣꯛꯍꯟꯕ ꯉꯝꯂꯦ꯫ ꯑꯋꯥꯡ ꯅꯣꯡꯄꯣꯛ ꯏꯟꯗꯤꯌꯥꯗ ꯑꯍꯦꯟꯕ ꯃꯤꯠꯌꯦꯡ ꯊꯝꯂꯤ ꯍꯥꯏꯈꯤ꯫ ꯁ꯭ꯇꯦꯠ ꯑꯁꯤꯗ ꯂꯩꯔꯤꯕ ꯁꯛꯅꯥꯏꯔꯕ ꯃꯤꯑꯣꯏꯁꯤꯡ ꯎꯅꯗꯨꯅ ꯋꯥꯔꯤ ꯁꯥꯕꯗ ꯅꯔꯦꯟꯗ꯭ꯔ ꯃꯣꯗꯤꯗ ꯁꯧꯒꯠꯀꯅꯤ ꯍꯥꯏꯕ ꯋꯥꯐꯝ ꯐꯣꯡꯗꯣꯔꯛꯂꯦ ꯍꯥꯏꯔꯗꯨꯅ ꯑꯔꯨꯟ ꯁꯤꯡꯍꯅ ꯃꯈꯥ ꯇꯥꯅ ꯅꯦꯁꯅꯦꯜ ꯍꯥꯏꯋꯦ ꯁꯦꯝꯕꯒꯤ ꯃꯇꯥꯡꯗꯁꯨ ꯃꯃꯥꯡꯗ ꯂꯩꯔꯝꯕ ꯒꯚꯔꯟꯃꯦꯟꯠꯅ ꯅꯣꯡꯃꯗ ꯀꯤꯂꯣꯃꯤꯇꯔ 12 ꯁꯦꯝꯂꯝꯕ ꯑꯗꯨ ꯉꯁꯤꯗꯤ ꯀꯤꯂꯣꯃꯤꯇꯔ 27ꯇ ꯍꯦꯟꯒꯠꯍꯟꯕ ꯉꯝꯂꯦ꯫ ꯂꯥꯛꯂꯤꯕ ꯂꯣꯛ ꯁꯚꯥꯒꯤ ꯏꯂꯦꯛꯁꯟꯗ ꯀꯣꯡꯒ꯭ꯔꯦꯁ ꯃꯥꯏꯊꯤꯕ ꯄꯤꯗꯨꯅ BJPꯅ ꯆꯥꯎꯅ ꯃꯥꯏ ꯄꯥꯛꯀꯅꯤ꯫ ꯀꯣꯡꯒ꯭ꯔꯦꯁꯀꯤ ꯂꯨꯆꯤꯡꯕ ꯑꯣꯏꯔꯤꯕ ꯔꯥꯍꯨꯜ ꯒꯥꯟꯙꯤ ꯐ꯭ꯂꯣꯞ ꯆꯠꯂꯕ ꯂꯨꯆꯤꯡꯕ ꯑꯃꯅꯤ ꯍꯥꯏꯈꯤ꯫ और यहाँ के मुख्यमंत्री आदरणीय जो N Biren Singh ji के नेतृत्व में जो काम कर रहा है, लोग मिलते हैं तो कहते हैं कि अरे, इतना अच्छा मुख्यमंत्री तो आजकल हुआ ही नहीं, आज तक नहीं हुआ। So simple, he is a people chief minister, लोगों के मुख्यमंत्री हैं, बहुत सिंपल है, दिन रात काम कर रहे हैं, ईमानदार है। और जो पीपल CM अगर कोई होता है, जिसको लोग चाहते हैं, तो वह तो उसको समर्थन मिलता है, बार बार वह मुख्यमंत्री उनको बनना ही बनना है। All Community Development Organisation ꯃꯣꯔꯦ ꯑꯦꯀꯣꯗꯣꯝꯅ ꯁꯤꯟꯗꯨꯅ ꯍꯟꯗꯛ ꯀ꯭ꯂꯥꯁ 10 ꯄꯔꯤꯈ꯭ꯌꯥꯗ ꯃꯥꯔꯛ ꯋꯥꯡꯅ ꯐꯪꯂꯛꯄ ꯃꯣꯔꯦꯗ ꯂꯩꯕ ꯍꯥꯏ ꯁ꯭ꯀꯨꯜꯒꯤ ꯃꯍꯩꯔꯣꯏꯁꯤꯡꯕꯨ ꯏꯀꯥꯏ ꯈꯨꯝꯅꯕ ꯎꯠꯇꯨꯅ ꯈꯨꯗꯣꯜꯄꯣꯠ ꯄꯤꯕꯒꯤ ꯑꯅꯤꯔꯛꯁꯨꯕ ꯊꯧꯔꯝ ꯉꯁꯤ ꯀꯣꯟꯗꯣꯡ ꯂꯥꯏꯔꯦꯝꯕꯤ ꯍꯔꯥꯎꯕꯨꯡꯗ ꯄꯥꯡꯊꯣꯛꯈ꯭ꯔꯦ꯫ ꯊꯧꯔꯝꯒ ꯃꯔꯤ ꯂꯩꯅꯅ ꯑꯦꯀꯣꯗꯣꯝꯅ ꯁꯤꯟꯗꯨꯅ ꯐ꯭ꯔꯤ ꯀꯣꯆꯤꯡ ꯀ꯭ꯂꯥꯁ ꯑꯃꯁꯨ ꯍꯧꯗꯣꯛꯈ꯭ꯔꯦ꯫ ꯉꯁꯤꯒꯤ ꯊꯧꯔꯝ ꯑꯗꯨꯗ ꯑꯦꯖꯨꯀꯦꯁꯟ ꯃꯤꯅꯤꯁꯇꯔ Th Radheshyam, MLA D ꯀꯣꯔꯨꯡꯊꯥꯡ, MOA ꯁꯨꯚꯥꯁ ꯆꯟꯗ꯭ꯔ, ADC ꯆꯥꯟꯗꯦꯜꯒꯤ ꯆꯦꯌꯔꯃꯦꯟ ꯂꯨꯈꯣꯁꯩ ꯖꯧ, ꯑꯦꯀꯣꯗꯣꯡꯒꯤ ꯄ꯭ꯔꯁꯤꯗꯦꯟꯠ RK ꯁꯅꯥꯌꯥꯏꯃ, ꯃꯤꯇꯩ ꯀꯥꯎꯟꯁꯤꯜ ꯃꯣꯔꯦꯒꯤ ꯄ꯭ꯔꯁꯤꯗꯦꯟꯠ M ꯊꯣꯏꯕ, ꯃꯅꯤꯄꯨꯔꯤ ꯃꯨꯁꯂꯤꯝ ꯀꯥꯎꯟꯁꯤꯜ ꯃꯣꯔꯦꯒꯤ ꯄ꯭ꯔꯁꯤꯗꯦꯟꯠ MD ꯖꯂꯥꯂꯨꯗꯤꯟ, ꯇꯥꯃꯤꯜ ꯁꯪꯒꯝ ꯃꯣꯔꯦꯒꯤ ꯖꯦꯅꯔꯦꯜ ꯁꯦꯀ꯭ꯔꯦꯇꯔꯤ ꯊꯤꯂꯥ ꯈꯥꯟ, ꯒꯨꯔꯈꯥ ꯁꯃꯥꯖ ꯃꯣꯔꯦꯒꯤ ꯄ꯭ꯔꯁꯤꯗꯦꯟꯠ ꯗꯨꯔꯒꯥ ꯁꯔꯃ ꯑꯆꯥꯔꯌ ꯑꯃꯗꯤ ꯁꯣꯁꯤꯌꯦꯜ ꯁꯥꯏꯟꯇꯤꯁ ꯗꯣꯛꯇꯔ ꯙꯅꯕꯤꯔ ꯂꯥꯏꯁ꯭ꯔꯝꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔ ꯐꯝ ꯊꯥꯗꯣꯛꯀꯗꯕꯅꯤ ꯍꯥꯏꯅ ꯃꯨꯁꯨ ꯑꯃꯗꯤ ꯃꯅꯤꯄꯨꯔ ꯌꯨꯅꯤꯚꯔꯁꯤꯇꯤꯒꯤ ꯃꯍꯩꯔꯣꯏꯁꯤꯡꯅ ꯈꯣꯡꯖꯪ ꯆꯪꯁꯤꯟꯈꯤꯕꯗꯒꯤ ꯌꯨꯅꯤꯚꯔꯁꯤꯇꯤ ꯑꯁꯤꯗ ꯃꯍꯩ ꯃꯁꯤꯡ ꯇꯝꯕꯒꯤ ꯂꯝꯗ ꯆꯥꯎꯅ ꯑꯀꯥꯏꯕ ꯄꯤꯔꯦ꯫ ꯁꯠꯗꯥꯎꯟꯒꯤ ꯈꯣꯡꯖꯪ ꯑꯁꯤꯅ ꯃꯔꯝ ꯑꯣꯏꯗꯨꯅ ꯌꯨꯅꯤꯚꯔꯁꯤꯇꯤ ꯑꯁꯤꯒꯤ ꯗꯤꯄꯥꯔꯠꯃꯦꯟꯠꯁꯤꯡ ꯊꯣꯡ ꯍꯥꯡꯅꯈꯤꯗ꯭ꯔꯦ, ꯃꯍꯩꯔꯣꯏꯁꯤꯡ ꯂꯥꯏꯔꯤꯛ ꯇꯝꯕ ꯐꯪꯗ꯭ꯔꯦ꯫ ꯀꯨꯝꯕꯤ ꯀꯦꯟꯗ꯭ꯔꯒꯤ ꯃꯅꯨꯡ ꯆꯟꯕꯗ ꯂꯩꯔꯤꯕ ꯌꯥꯝꯅ ꯃꯔꯨꯑꯣꯏꯕ ꯀꯨꯝꯕꯤ ꯈꯨꯒꯥ ꯇꯨꯔꯦꯜꯒꯤ ꯃꯊꯛꯇ ꯁꯥꯕ ꯏꯕꯨꯙꯧ ꯁꯟꯗꯣꯡ ꯃꯄꯥꯗ ꯂꯩꯔꯤꯕ ꯕꯦꯂꯤ ꯕ꯭ꯔꯤꯖ ꯑꯃꯗꯤ ꯁꯂꯥꯜ ꯀꯣꯟꯖꯤꯟ ꯑꯃꯗꯤ ꯋꯥꯊꯝ ꯂꯝꯕꯤ ꯈꯨꯜ ꯑꯅꯤꯒꯤ ꯐꯥꯎꯅꯐꯝ ꯈꯨꯒꯥ ꯇꯨꯔꯦꯜ ꯃꯊꯛꯇ ꯁꯥꯕ ꯁꯁꯄꯦꯟꯁꯟ ꯕ꯭ꯔꯤꯖꯀꯤ ꯐꯤꯕꯝ PWD Bishnupur ꯗꯤꯚꯤꯖꯟꯒꯤ ꯑꯦꯛꯖꯤꯀ꯭ꯌꯨꯇꯤꯚ ꯏꯟꯖꯤꯅꯤꯌꯔ Th Ranjit ꯑꯃꯗꯤ ꯑꯇꯩ ꯑꯣꯐꯤꯁꯤꯌꯦꯜꯁꯤꯡ ꯌꯥꯎꯅ ꯂꯝꯗꯝ ꯑꯗꯣꯝꯒꯤ ꯃꯤꯌꯥꯝꯅ ꯄꯨꯟꯅ ꯌꯦꯡꯁꯤꯟꯃꯤꯟꯅꯈ꯭ꯔꯦ꯫ ꯑꯦꯛꯖꯤꯀ꯭ꯌꯨꯇꯤꯚ ꯏꯟꯖꯤꯅꯤꯌꯔ Th ꯔꯟꯖꯤꯠꯅ ꯐꯣꯡꯗꯣꯔꯛꯄꯗ, ꯀꯦꯟꯗ꯭ꯔꯒꯤ MLAꯒꯤ ꯄꯥꯎꯇꯥꯛ ꯃꯇꯨꯡ ꯏꯟꯅ ꯊꯣꯡ ꯑꯁꯤꯒꯤ ꯐꯤꯕꯝ ꯌꯦꯡꯁꯤꯟꯕ ꯂꯥꯛꯈꯤꯕꯅꯤ꯫ ꯊꯣꯡ ꯑꯅꯤ ꯑꯁꯤꯒꯤ ꯑꯣꯏꯔꯤꯕ ꯐꯤꯕꯝ ꯑꯁꯤ ꯌꯥꯝꯅ ꯁꯣꯛꯆꯤꯜꯂꯦ꯫ ꯑꯊꯨꯕ ꯃꯇꯝꯗ ꯁꯔꯀꯥꯔꯗ ꯔꯤꯄꯣꯔꯠ ꯄꯤꯔꯕ ꯃꯇꯨꯡꯗ ꯃꯗꯨꯗ ꯁꯔꯀꯥꯔꯅ ꯄꯥꯏꯈꯠꯂꯨ ꯍꯥꯏꯕ ꯊꯕꯛꯇꯨ ꯄꯥꯏꯈꯠꯀꯅꯤ꯫ ꯃꯤꯌꯥꯝꯅ ꯃꯇꯦꯡ ꯄꯥꯡꯕꯤꯌꯨ ꯍꯥꯏꯈꯤ꯫ ꯁꯤꯒꯤ ꯕꯦꯂꯤ ꯕ꯭ꯔꯤꯖꯁꯦ ꯆꯍꯤ 57ꯀꯤ ꯃꯃꯥꯡꯒꯤ ꯄꯥꯔꯠ ꯉꯥꯛꯇꯅꯤ꯫ ꯑꯗꯣ ꯍꯧꯖꯤꯛ ꯂꯩꯔꯤꯕ ꯀꯟꯗꯤꯁꯟꯁꯤꯗꯤ ꯃꯥꯒꯤ ꯗꯦꯀꯤꯡ ꯑꯣꯔ ꯔꯅꯔ ꯃꯈꯥꯗ ꯂꯩꯕꯁꯤꯡꯁꯤ ꯍꯥꯟꯅꯒꯤ ꯕꯦꯂꯤ ꯕ꯭ꯔꯤꯖꯀꯤ ꯄꯥꯔꯠꯇ ꯄ꯭ꯂꯦꯠꯁꯤꯡꯁꯤꯅ ꯂꯣꯏꯅ ꯍꯥꯞꯄꯅꯤ꯫ ꯑꯗꯨ ꯃꯁꯤꯗꯤ ꯎꯅ ꯂꯣꯏꯅ ꯁꯤꯟꯇꯣꯛꯑꯒ ꯀꯦꯟꯗ꯭ꯔꯒꯤ MLAꯅ ꯃꯃꯥꯡꯗ ꯔꯤꯄꯤꯌꯥꯔꯤꯡ ꯇꯧꯔꯒ ꯆꯠꯄ ꯌꯥꯅꯅꯕ ꯁꯦꯝꯕꯤꯔꯝꯕꯅꯤ꯫ ꯑꯗꯨ ꯗꯤꯄꯥꯔꯠꯃꯦꯟꯒꯤ ꯃꯥꯏꯀꯩꯗꯒꯤꯗꯤ ꯑꯩꯈꯣꯏꯅ ꯁꯔꯀꯥꯔꯅ ꯁꯤ ꯁꯦꯝꯃꯣ ꯍꯥꯏꯕꯒꯤ ꯑꯩꯈꯣꯏꯗ ꯏꯟꯁꯇ꯭ꯔꯛꯁꯟ ꯄꯤꯔꯛꯑꯀꯥꯟꯗ ꯑꯩꯈꯣꯏ ꯃꯁꯤ ꯁꯦꯝꯒꯅꯤ ꯍꯥꯏꯕꯒꯤ ꯋꯥꯈꯜꯂꯣꯟꯁꯤ ꯃꯌꯥꯝꯗ ꯑꯩ ꯊꯝꯖꯒꯦ꯫ ꯏꯟꯇꯔꯅꯦꯁꯅꯦꯜ ꯌꯣꯒꯥ ꯗꯦꯒꯤ ꯁꯔꯨꯛ ꯑꯃ ꯑꯣꯏꯅ ꯑꯦꯖꯨꯀꯦꯁꯟ ꯗꯤꯄꯥꯔꯠꯃꯦꯟꯠꯅ ꯁꯤꯟꯗꯨꯅ ꯑꯍꯨꯝꯂꯛ ꯁꯨꯕ ꯑꯣꯏꯅ ꯁ꯭ꯇꯦꯠ ꯂꯦꯚꯦꯜ ꯌꯣꯒꯥ ꯑꯣꯂꯦꯝꯄꯤꯌꯥꯗ ꯉꯁꯤ GM ꯍꯣꯜꯗ ꯄꯥꯡꯊꯣꯛꯈ꯭ꯔꯦ꯫ ꯆꯥꯡꯗꯝꯅꯕ ꯑꯗꯨꯗ ꯇꯣꯉꯥꯟ ꯇꯣꯉꯥꯟꯕ ꯗꯤꯁꯇ꯭ꯔꯤꯛꯁꯤꯡꯗꯒꯤ ꯈꯟꯒꯠꯂꯕ ꯃꯍꯩꯔꯣꯏ 128ꯅ ꯁꯔꯨꯛ ꯌꯥꯈꯤ꯫ ꯀ꯭ꯂꯥꯁ 6ꯇꯒꯤ 10 ꯐꯥꯎꯕꯒꯤ ꯃꯅꯨꯡꯗ ꯇꯣꯉꯥꯟ ꯇꯣꯉꯥꯟꯕ ꯀꯦꯇꯦꯒꯣꯔꯤ ꯈꯥꯏꯗꯣꯛꯇꯨꯅ ꯑꯊꯣꯏ ꯑꯍꯦꯟ ꯇꯥꯟꯅꯈꯤ꯫ ꯊꯧꯔꯝ ꯑꯗꯨꯗ ꯑꯦꯖꯨꯀꯦꯁꯟ Sꯀꯤ director Th Kirankumar, physical education promotion officer doctor Lw ꯑꯅꯟꯇꯁꯨ ꯁꯔꯨꯛ ꯌꯥꯈꯤ꯫ ꯀꯤꯔꯟꯀꯨꯃꯥꯔꯅ ꯍꯥꯏꯈꯤꯕꯗ, ꯆꯥꯡꯗꯝꯅꯕ ꯑꯁꯤꯗꯒꯤ ꯃꯈꯣꯛ ꯃꯊꯪ ꯇꯥꯔꯕ ꯃꯍꯩꯔꯣꯏ ꯃꯔꯤ ꯃꯔꯤ ꯈꯟꯒꯠꯂꯒ ꯅꯦꯁꯅꯦꯜꯒꯤ ꯊꯥꯛꯀꯤ ꯆꯥꯡꯗꯝꯅꯕꯗ ꯊꯥꯒꯅꯤ ꯍꯥꯏꯈꯤ꯫ ꯑꯦꯋꯥꯔꯗ ꯑꯗꯨꯝ ꯂꯧꯔꯒ ꯂꯥꯛꯏ꯫ ꯑꯍꯥꯟꯕ ꯇꯧꯈꯤꯕꯗ ꯑꯩꯈꯣꯏ ꯁꯦꯀꯦꯟ ꯇꯥꯖꯈꯤ ꯑꯩꯈꯣꯏꯒꯤ, ꯑꯗꯨꯒ ꯅꯨꯄꯤ ꯃꯆꯥꯒꯤ ꯂꯦꯚꯦꯜꯒꯤ ꯁꯦꯀꯦꯟꯗꯔꯤ ꯂꯦꯚꯦꯜꯗ꯫ ꯑꯅꯤꯔꯛ ꯁꯨꯕ ꯃꯃꯥꯡ ꯍꯦꯛ ꯆꯍꯤꯗꯅ ꯑꯩꯈꯣꯏ ꯊꯥꯔꯠ ꯇꯥꯈꯤ ꯅꯨꯄꯥ ꯃꯆꯥꯒꯤ ꯂꯦꯚꯦꯜꯗ꯫ ꯍꯟꯗꯛ ꯆꯍꯤꯗꯁꯨ ꯑꯩꯈꯣꯏꯒꯤ ꯄꯥꯔꯇꯤꯁꯤꯄꯦꯟꯁꯤ ꯁꯤꯗ ꯃꯁꯤꯡ ꯌꯥꯝꯗꯅ ꯎꯔꯒꯁꯨ ꯑꯐꯕ ꯄꯥꯔꯇꯤꯁꯤꯄꯦꯁꯟ ꯐꯪꯒꯅꯤ ꯍꯥꯏꯗꯅ ꯑꯩꯈꯣꯏ ꯈꯟꯖꯩ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛꯀ ꯍꯟꯅ꯫ ꯋꯦꯠꯂꯦꯟꯒꯤ ꯃꯐꯝ ꯑꯣꯏꯔꯤꯕ ꯂꯝꯐꯦꯜ ꯄꯥꯠ ꯑꯁꯤ ꯅꯣꯡꯃ ꯅꯣꯡꯃꯒꯤ ꯄꯤꯛꯁꯤꯜꯂꯛꯂꯤ꯫ ꯍꯧꯖꯤꯛ ꯐꯥꯎꯕꯒꯤ ꯑꯣꯏꯅ STVꯅ ꯄꯤꯖꯕ ꯄꯥꯎ ꯃꯇꯥꯡ ꯑꯁꯤꯗ ꯂꯣꯏꯁꯤꯟꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫